ꯑꯃꯅ ꯋꯥꯔꯤ ꯂꯤꯕ ꯃꯇꯝꯗ ꯃꯤꯠ ꯎꯏꯁꯜꯂ ꯂꯤꯕ꯭ꯔꯥ, ꯀꯃꯥꯏꯅ ꯇꯧꯋꯦ? ꯄꯥꯡꯊꯣꯛꯑ ꯂꯤꯕ꯭ꯔꯥ? ꯍꯧꯖꯤꯛꯀꯤ ꯈꯨꯍꯥꯏꯗꯣ ꯍꯥꯏ ꯃꯇꯝꯗ ꯁꯨꯃꯥꯏꯅꯒ ꯃꯤꯠ ꯎꯏꯁꯜꯂꯦ꯫ ꯁꯨꯃꯥꯏꯅ ꯇꯧꯔꯒꯅꯤ ꯂꯤꯔꯤꯁꯦ꯫ ꯑꯣꯀꯦ꯫ ꯃꯨꯚꯤꯁꯤꯒꯤ ꯑꯍꯥꯟꯕ ꯁꯤꯟꯃꯛꯇꯗ ꯑꯩꯈꯣꯏꯅ ꯎꯔꯤꯕꯁꯤ ꯁꯤꯅꯤ꯫ ꯑꯣ, ꯑꯗꯨꯃꯥꯏꯅ ꯂꯤꯕ꯫ ꯑꯣꯀꯦ꯫ ꯑꯗꯨꯃꯥꯏꯅ ꯇꯧꯔꯤꯉꯩꯗꯒ, ꯀꯩ ꯍꯥꯏꯅꯤ, ꯀꯧꯁꯜꯂꯛꯄꯁꯦ, "ꯏꯕꯨꯡꯉꯣ, ꯆꯥꯛ ꯂꯣꯏꯔꯦ"ꯒ ꯀꯧꯔꯛꯄꯒꯁꯦ ꯀꯩ ꯐꯥꯎꯏ ꯊꯃꯣꯏꯗ? ꯑꯁ, ꯑꯗꯨ ꯑꯣꯏꯔꯗꯤ ꯍꯣꯏꯔꯣꯡꯗ! ꯇꯥꯆꯧꯕ, ꯅꯨꯄꯤꯁꯤ ꯀꯅꯥꯅꯣ? ꯑꯌꯤꯡꯕꯤ, ꯅꯪ ꯁꯥꯎꯔꯅꯨ꯫ ꯑꯩ ꯎꯄꯥꯏ ꯂꯩꯃꯟꯗꯕꯗꯒꯤ ꯃꯥꯁꯦ ꯌꯨꯝꯁꯤꯗ ꯄꯨꯔꯛꯑꯕꯅꯤ꯫ ꯑꯗꯨꯒ ꯅꯪꯁꯨ ꯆꯠꯈꯤꯒꯦꯅ ꯈꯟꯒꯅꯨ꯫ ꯅꯪ ꯌꯥꯎꯗ꯭ꯔꯕꯗꯤ ꯑꯩ ꯍꯤꯡꯕ ꯉꯝꯂꯣꯏ꯫ ꯑꯩ ꯌꯥꯎꯗ꯭ꯔꯗꯤ ꯍꯤꯡꯕ ꯉꯝꯃꯣꯏ ꯍꯥꯏꯔꯒ ꯅꯨꯄꯤꯁꯤ ꯀꯩꯒꯤ ꯄꯨꯔꯛꯏꯕ? ꯃꯥ ꯌꯥꯎꯗ꯭ꯔꯗꯤ ꯑꯩ ꯑꯃꯨꯛ ꯍꯤꯡꯉꯔꯣꯏꯗꯕ꯫ ꯃꯐꯝ ꯑꯁꯤꯗ ꯍꯧꯖꯤꯛ ꯎꯠꯂꯤꯕꯁꯤ ꯃꯈꯣꯏ ꯑꯁꯦ ꯂꯥꯟꯗ ꯃꯥꯏꯊꯤꯒꯗꯧꯔꯦ꯫ ꯃꯈꯣꯏꯒꯤ ꯃꯇꯦꯡ ꯄꯥꯡꯅꯅꯕ ꯑꯇꯩ ꯂꯥꯟꯃꯤ ꯀꯅꯥꯁꯨ ꯂꯥꯛꯇ꯭ꯔꯦ꯫ ꯇꯥꯟꯖꯥ ꯑꯁꯤꯗ ꯃꯈꯣꯏꯒꯤ ꯊꯧꯅꯥ ꯈꯨꯗꯤꯡꯃꯛ ꯇꯦꯛꯂꯝꯃꯤ꯫ ꯑꯗꯨꯕꯨ ꯃꯈꯣꯏꯒꯤ ꯃꯔꯛꯇꯒꯤ ꯑꯃꯅ ꯐꯨꯛ ꯍꯧꯒꯠꯇꯨꯅ ꯍꯥꯏꯔꯝꯃꯤ, 300 ꯍꯥꯏꯕꯗꯨꯒꯤ ꯋꯥꯔꯤꯗ ꯅꯤꯡꯊꯧ ꯂꯤꯑꯣꯅꯥꯏꯗꯤꯁꯅ ꯍꯟꯕ ꯂꯩꯇꯕ ꯊꯧꯅꯥꯒ ꯂꯣꯏꯅꯅ ꯂꯥꯟ ꯁꯣꯛꯅꯈꯤꯕꯒꯤ ꯋꯥꯔꯤꯗꯣ ꯑꯩꯈꯣꯏꯅ ꯅꯤꯡꯁꯤꯡꯒꯗꯕꯅꯤ ꯍꯥꯏꯔꯝꯃꯤ꯫ ꯍꯥꯏꯔꯤꯕ ꯊꯧꯅꯥ ꯐꯔꯕ ꯅꯤꯡꯊꯧ ꯑꯗꯨꯒꯨꯝꯅ ꯑꯩꯈꯣꯏꯁꯨ ꯂꯥꯟ ꯁꯣꯛꯅꯒꯗꯕꯅꯤ ꯍꯥꯏꯔꯝꯃꯤ꯫ ꯑꯗꯨꯕꯨ ꯃꯅꯥꯛꯇ ꯂꯩꯔꯤꯕ ꯃꯃꯥꯟꯅꯕ ꯑꯃꯅ ꯑꯔꯣꯏꯕꯗꯗꯤ ꯃꯈꯣꯏ ꯃꯌꯥꯝ ꯄꯨꯟꯅ ꯁꯤꯈꯤꯀꯣ ꯍꯥꯏꯔꯛꯂꯝꯃꯤ꯫ ꯑꯗꯣ ꯑꯩꯁꯦ ꯀꯌꯥꯝ ꯅꯨꯡꯁꯤꯒꯦ? ꯊꯃꯣꯏꯁꯤꯗ ꯄꯤꯛ ꯊꯟꯗꯅ ꯌꯥꯎꯔꯦ, ꯀꯅꯥꯝꯇꯗ ꯄꯤꯊꯣꯛꯇ꯭ꯔꯤ꯫ ꯅꯨꯡꯁꯤꯕꯁꯦ ꯆꯦꯒꯞꯅ ꯆꯞꯄꯨꯔꯥ, ꯈꯥꯕꯩꯅ ꯀꯣꯠꯂꯨꯔꯥ, ꯍꯨꯏꯗꯣꯝꯅ ꯀꯣꯠꯂꯒ ꯄꯤꯌꯨꯔꯥ? ꯍꯥꯏ, ꯑꯃꯣꯠꯄꯤ! ꯀꯩ ꯍꯥꯏꯕ ꯍꯧꯖꯤꯛꯀꯤꯗꯣ? ꯑꯃꯣꯟꯕꯤ! ꯃꯣꯟ ꯃꯣꯟ ꯂꯥꯎꯋꯦꯅ ꯑꯃꯣꯟꯕꯤ ꯍꯥꯏꯕꯅꯦ꯫